ꯇꯣꯟꯁꯨ ꯀꯞꯅꯣꯛ ꯇꯧꯔꯛꯏ꯫ "ꯑꯗꯨꯅ ꯐꯔꯅꯤ꯫" ꯖꯦꯀꯣꯕꯅ, "ꯑꯩꯅ ꯍꯥꯏꯗ꯭ꯔꯣ, ꯊꯃꯣꯏ ꯀꯥꯏꯅꯤꯡꯗ꯭ꯔꯗꯤ ꯌꯥꯔꯤꯉꯩ ꯈꯨꯔꯥꯏ ꯃꯆꯥ ꯈꯪꯅꯔꯨꯅꯨ꯫ ꯑꯗꯨꯕꯨ ꯃꯁꯛ ꯐꯖꯕ ꯅꯨꯄꯥ ꯅꯨꯄꯤꯈꯩꯗꯤ ꯈꯨꯔꯥꯏꯗ ꯂꯣꯏ ꯂꯩꯕꯅꯤ꯫ ꯑꯩꯅ ꯄꯥꯝꯕ ꯈꯨꯔꯥꯏ ꯅꯨꯄꯤꯒ ꯂꯩꯔꯝꯂꯗꯤꯕ ꯁꯦꯠꯂꯒ ꯂꯧꯒꯗꯕꯅꯤ꯫ ꯁꯜꯂꯥ!" ꯇꯣꯟꯅ, "ꯌꯥꯔꯦ ꯊꯧꯔꯣ꯫" ꯖꯦꯀꯣꯕꯅ, "ꯋꯥꯗ꯭ꯔꯣ ꯅꯨꯡꯁꯤꯕ ꯀꯥꯏꯅꯕꯁꯦ?" "ꯍꯪꯂꯤꯕ ꯅꯪꯅ ꯍꯦꯟꯅ ꯇꯟꯈꯤꯗ꯭ꯔꯦ꯫ ꯅꯁꯥꯗ ꯊꯣꯛꯂꯒ ꯈꯪꯒꯅꯤ꯫" ꯐꯣꯡ ꯐꯣꯡ ꯁꯥꯅ ꯑꯩꯁꯨ ꯊꯣꯛꯂꯤꯕꯅꯤ꯫ ꯇꯣꯟ ꯃꯧꯄꯥꯗ ꯌꯦꯡꯂꯛꯏ꯫ "ꯀꯩꯅꯣ, ꯁ꯭ꯋꯤꯇꯤ ꯀꯥꯏꯅꯔꯕꯣ?" ꯖꯦꯀꯣꯕꯅ, "ꯅꯣꯏ ꯅꯃꯥ ꯅꯆꯥꯒꯤ ꯍꯧꯅꯕꯤꯗꯣ ꯍꯧꯔꯛꯂꯕꯣ? ꯑꯦ ꯑꯦ, ꯐꯖꯩꯅꯦ꯫ ꯑꯣꯏ, ꯐꯖꯩꯀꯣ꯫ ꯑꯩ ꯀꯩꯁꯥꯝꯄꯥꯠ ꯃꯆꯥꯅꯦ꯫ ꯅꯣꯏ ꯐꯥꯗꯔ ꯃꯥꯗꯔꯅ ꯌꯥꯔꯅꯤ ꯍꯥꯏꯔꯗꯤ ꯆꯦꯟꯈ꯭ꯔꯁꯤꯔꯣ?" ꯅꯨꯄꯤ ꯑꯅꯤꯗꯨ ꯖꯦꯀꯣꯕꯇ ꯌꯦꯡꯂꯛꯏ꯫ "ꯑꯩꯈꯣꯏ ꯑꯅꯤꯁꯤꯗ ꯄꯥꯝꯃꯤꯁꯦ ꯀꯔꯝꯕꯅꯣ?" ꯖꯦꯀꯣꯕꯅ, "ꯌꯥꯅꯕ ꯄꯣꯔꯛꯂꯗꯤ ꯑꯅꯤꯃꯛ ꯂꯧꯒꯦ꯫" ꯅꯨꯄꯤꯗꯨꯅ, "ꯅꯁꯛꯁꯨ ꯐꯖꯩ, ꯅꯪ ꯅꯨꯄꯤꯁꯦ ꯂꯨꯅ ꯇꯧꯕꯤꯌꯨ꯫" ꯖꯦꯀꯣꯕꯅ, "ꯑꯩ ꯅꯨꯄꯤ ꯑꯣꯏꯔꯒꯕꯨ ꯅꯣꯏ ꯑꯅꯤ ꯂꯛꯅꯒꯗ꯭ꯔꯣ? ꯄꯣꯛꯃꯤꯟꯅꯕ ꯏꯆꯦꯅꯦ꯫" ꯇꯣꯟꯅ, "ꯃꯥꯅꯦ, ꯃꯥꯅꯦ, ꯑꯩ ꯃꯆꯦꯅꯦ꯫" ꯖꯦꯀꯣꯕꯅ, "ꯑꯗꯣ ꯅꯝꯕꯔ ꯄꯤꯌꯣ꯫" ꯅꯨꯄꯤ ꯑꯃꯗꯨꯅ ꯑꯃꯨꯛ, "ꯑꯩꯒꯤꯗꯤ ꯈꯪꯅꯕ ꯂꯩꯔꯦ, ꯃꯥꯗꯤ ꯂꯩꯇꯕꯅꯦ꯫ ꯚꯥꯏ, ꯅꯝꯕꯔ ꯄꯤꯈ꯭ꯔꯣ꯫" ꯅꯨꯄꯤꯗꯨꯅ ꯖꯦꯀꯣꯕꯇ ꯐꯣꯟ ꯅꯝꯕꯔ ꯄꯤꯔꯛꯏ꯫ ꯖꯦꯀꯣꯕꯅ ꯁꯦꯚ ꯇꯧꯁꯤꯜꯂꯦ꯫ "ꯐꯣꯟ ꯇꯧꯔꯛꯀꯦ ꯌꯨꯝ ꯌꯧꯕꯒ꯫" ꯅꯨꯄꯤꯗꯨꯅ, "ꯍꯣꯏ, ꯌꯥꯏ꯫" ꯖꯦꯀꯣꯕꯅ, "ꯆꯠꯂꯨꯈꯤꯒꯦ꯫" ꯒꯥꯔꯤꯗꯨ ꯊꯧꯕ ꯈꯔ ꯍꯧꯔꯛꯄꯒ, ꯈꯨꯔꯥꯏ ꯅꯨꯄꯤ 20ꯃꯨꯛ ꯀꯣꯏꯔꯒ ꯑꯇꯣꯞꯄ ꯂꯝꯒꯤ ꯅꯨꯄꯥ ꯃꯌꯥꯝꯗꯨꯒꯤ ꯂꯃꯟ ꯈꯨꯝꯒꯦ ꯈꯪꯂꯦ꯫ ꯇꯣꯟꯅ, "ꯍꯥꯏꯌꯣ, ꯅꯣꯛꯄꯨ ꯅꯣꯛꯆꯅꯤꯡꯉꯤ꯫ ꯄ꯭ꯂꯤꯖ ꯁꯥꯟꯅꯖꯧꯅꯨ꯫ ꯑꯁꯦꯡꯕ ꯅꯨꯡꯁꯤꯈ꯭ꯔꯒ ꯅꯪ ꯑꯣꯏꯅꯅꯦ, ꯊꯃꯣꯏ ꯍꯟꯖꯤꯟ ꯍꯟꯖꯤꯟ ꯀꯥꯏꯖꯍꯧꯖꯅꯤ꯫ ꯁꯨꯛꯐꯪ ꯐꯪꯂꯣꯏ꯫ ꯅꯪꯒ ꯅꯨꯡꯁꯤꯅ ꯅꯨꯡꯁꯤꯅꯅ ꯑꯗꯨꯝ ꯈꯨꯔꯥꯏꯗ ꯃꯌꯨꯝ ꯑꯗꯨꯝ ꯄꯥꯟꯈ꯭ꯔꯗꯧꯅꯤ꯫ ꯑꯩꯁꯨ ꯆꯥꯡꯌꯦꯡ ꯇꯧꯔꯨꯕꯗꯩ ꯑꯁꯦꯡꯕ ꯅꯨꯡꯁꯤꯅꯈꯤꯕꯅꯤ꯫ ꯎꯔꯦꯗꯅ, ꯂꯩꯀꯥꯏ ꯃꯁꯦꯟ ꯂꯧꯅꯈ꯭ꯔꯤꯁꯦ꯫" ꯖꯦꯀꯣꯕꯅ, ꯐꯖꯗ꯭ꯔꯣ ꯍꯧꯖꯤꯛ ꯅꯨꯄꯤꯗꯣ? ꯑꯕꯦꯝꯒ ꯂꯣꯏ ꯂꯩꯍꯧꯔꯦ꯫ ꯏꯍꯦ, ꯁ꯭ꯋꯤꯇꯤ ꯍꯥꯏꯕ ꯅꯠꯇꯦ, ꯕꯂꯥ ꯁꯣꯃꯥ ꯍꯥꯏꯕ꯫" ꯇꯣꯟꯅ, "ꯑꯦ, ꯏꯄ꯭ꯋꯥꯗꯤ ꯅꯨꯄꯤ ꯁꯨꯠꯇ ꯀꯣꯏꯔꯤꯕꯣꯏꯔꯦ?" ꯖꯦꯀꯕꯅ, "ꯀꯥꯏꯗꯩꯅꯣꯗ, ꯑꯝꯇ ꯐꯪꯗ꯭ꯔꯦ꯫ ꯉꯁꯥꯏꯗ ꯒꯣꯂꯥꯏꯗ ꯆꯦꯀꯤꯡ ꯂꯩꯔꯝꯗꯅ ꯈꯣꯡꯕꯥꯟꯗ ꯀꯣꯛ ꯌꯨꯡꯉꯤ ꯑꯩꯁꯦ ꯍꯧꯖꯤꯛ ꯍꯧꯖꯤꯛ꯫" ꯇꯣꯟꯅ, "ꯃꯁꯛꯁꯤꯒ꯫" ꯖꯦꯀꯕꯅ, "ꯑꯃꯅꯁꯨ ꯄꯥꯝꯕꯤꯗ, ꯑꯃꯅꯁꯨ ꯄꯥꯝꯕꯤꯗ꯫ ꯑꯣꯟꯊꯣꯛꯅ ꯇꯣꯟꯈ꯭ꯔꯦꯗꯀꯣ ꯑꯩ ꯄꯨꯟꯁꯤꯁꯦ꯫" ꯇꯣꯟꯅ, "ꯅꯨꯄꯤꯅ ꯑꯁꯨꯛ ꯌꯥꯝꯅ ꯉꯥꯎꯅꯔꯤꯕ ꯏꯄ꯭ꯋꯥꯕꯨ ꯀꯅꯥꯅ ꯄꯥꯝꯕꯤꯗ꯭ꯔꯤꯅꯣ?" ꯖꯦꯀꯕꯅ, "ꯌꯥꯝ ꯅꯨꯡꯁꯤꯕ ꯋꯥꯔꯤꯅꯤꯗ꯫ ꯑꯃꯨꯛꯁꯨ ꯀꯞꯇꯨꯝ ꯀꯞꯅꯤꯡꯉꯤ꯫ ꯔꯣꯖꯔꯗꯒ ꯂꯣꯏ ꯄꯥꯝ ꯂꯩꯔꯝꯃꯤ꯫ ꯏꯔꯨꯖꯗꯕꯩ ꯄꯥꯞ ꯑꯣꯏꯔ ꯃꯥꯜꯂꯦ꯫" ꯇꯣꯟꯅ, "ꯍꯣꯏ ꯃꯥ, ꯆꯤꯠꯇꯧꯔꯦ꯫" ꯖꯦꯀꯕꯅ, "ꯉꯝꯂꯔꯣꯏꯀꯣ ꯒꯥꯔꯤꯒ ꯈꯥꯝꯕ꯫ ꯔꯣꯖꯔ ꯍꯣꯏꯗ ꯍꯥꯜꯂꯣ꯫" ꯇꯣꯟꯅ, "ꯍꯧꯖꯤꯛꯇ ꯏꯔꯨꯖꯗꯕꯩ ꯁ꯭ꯃꯦꯜ ꯃꯅꯝꯗꯣ ꯈꯪꯂꯛꯏꯔꯕ?" ꯖꯦꯀꯕꯅ, "ꯍꯦꯔꯥ, ꯏꯔꯨꯖꯗ꯭ꯔꯁꯨ ꯑꯩꯈꯣꯏꯗꯤ ꯀꯝꯇ ꯅꯝꯊꯤꯕꯤꯗꯦ꯫ ꯏꯁ ꯏꯁ, ꯌꯥꯝ ꯈꯪꯕꯩ ꯇꯥꯏꯞꯇ꯫" ꯇꯣꯟꯅ, "ꯖꯦꯀꯕꯁꯦ ꯌꯥꯝ ꯉꯥꯎꯖꯩ, ꯑꯗꯨꯒ ꯍꯤꯡꯒꯥꯏ ꯃꯅꯝꯗꯤ ꯅꯝꯃꯦ ꯍꯥꯏꯅꯔꯝꯗꯣꯏꯅꯦ꯫" ꯖꯦꯀꯕꯅ, "ꯆꯦꯇꯣꯟ, ꯏ ꯀꯥꯔꯛꯀꯅꯤ, ꯌꯥꯝ ꯍꯧꯔꯛꯀꯅꯨꯀꯣ, ꯊꯣꯛꯑꯦ ꯀꯥꯎꯊꯔꯝꯅꯤ꯫" ꯇꯣꯟꯅ, "ꯃꯅꯝ ꯆꯦꯟꯕꯩ ꯅꯨꯄꯤꯅ ꯄꯥꯝꯕꯤꯗ꯭ꯔꯦ꯫ ꯍꯥ ꯍꯥꯏꯌꯣ, ꯏꯔꯨꯗꯣ ꯁꯤꯗꯩꯗꯤ ꯅꯨꯡꯇꯤꯒꯤ ꯂꯨꯖꯔꯣ꯫" "ꯍꯦꯔꯥ, ꯅꯨꯄꯥꯅꯤ ꯀꯩꯅꯣ, ꯀꯠꯊꯣꯛꯄꯤꯕꯩ ꯋꯥꯅꯤ꯫ ꯑꯇꯣꯞꯄꯗ ꯅꯠꯇꯦ, ꯑꯩꯒꯤ ꯕꯦꯁ ꯐ꯭ꯔꯦꯟ ꯑꯣꯏꯕꯩꯅꯦ꯫ ꯑꯇꯣꯞꯄꯅ ꯑꯣꯏꯔꯝꯂꯗꯤ ꯀꯪꯂꯩꯄꯥꯛꯁꯦ ꯇꯨꯝꯗꯣꯏꯅꯤ꯫" ꯇꯣꯟ ꯉꯛꯅ, "ꯀꯩꯅꯣ, ꯅꯪꯅ ꯔꯣꯖꯔꯗ ꯀꯠꯊꯣꯛꯂꯤꯕꯣ?" "ꯑꯁ, ꯌꯥꯔꯦ, ꯇꯨꯃꯤꯟꯅ ꯉꯥꯏꯍꯥꯛꯇ ꯂꯩꯌꯨ꯫" ꯄꯥꯎꯈꯨꯝ ꯄꯤꯗꯕꯤꯗ ꯒꯥꯔꯤꯗꯨ ꯁꯨꯝ ꯊꯧꯔꯛꯄꯅ ꯔꯣꯖꯔ ꯍꯣꯏꯗ ꯌꯧꯔꯛꯏ꯫ ꯖꯦꯀꯕꯅꯤ ꯈꯪꯕꯅ ꯁꯦꯀ꯭ꯌꯨꯔꯤꯇꯤꯅ ꯒꯦꯠꯇꯨ ꯍꯥꯡꯗꯣꯔꯛꯏ꯫ ꯔꯣꯖꯔ ꯃꯊꯛꯇ ꯌꯦꯡꯂꯛꯏ꯫ "ꯚꯥꯏ, ꯀꯩ ꯂꯩꯔꯒꯦ?" ꯇꯣꯟꯅ, "ꯅꯪ ꯆꯦꯟꯕ ꯂꯥꯛꯏꯅꯦ꯫" ꯔꯣꯖꯔꯅ, "ꯑꯁ, ꯆꯦꯇꯣꯟꯁꯤꯃ ꯆꯪꯂꯛꯑꯣ꯫" ꯖꯦꯀꯕꯅ, "ꯊꯤꯕꯣꯡ ꯆꯥꯕꯤꯔꯕꯣ? ꯃꯤ ꯄꯤꯖꯅꯤꯡꯗꯕ?" ꯔꯣꯖꯔꯅ, "ꯍꯧꯔꯦꯗꯣ ꯃꯣꯏ ꯃꯆꯤꯟ ꯃꯧꯄ꯭ꯋꯥꯁꯦ꯫ ꯆꯥꯗ꯭ꯔꯤꯌꯦ, ꯆꯥꯈꯤꯁꯦ꯫" ꯖꯦꯀꯕꯅ, "ꯍꯣꯏꯃꯥ, ꯌꯥꯝ ꯏꯀꯥꯏꯌꯦ꯫ ꯆꯥꯛ ꯆꯥꯁꯦ ꯍꯥꯏꯔꯦ, ꯉꯛꯇꯕ ꯉꯝꯗꯦꯍꯦ꯫" ꯔꯣꯖꯔꯅ, "ꯌꯥꯔꯦ, ꯏꯃꯨꯡ ꯆꯪꯂꯛꯑꯣ꯫" ꯏꯃꯨꯡ ꯆꯪꯂꯛꯄꯗ ꯃꯦꯔꯤꯅ, "ꯍꯩꯃꯥ, ꯏꯃꯧ ꯂꯥꯛꯏꯔꯣ?" ꯇꯣꯟ ꯋꯥꯈꯜꯗ, "ꯏꯋꯥꯒ ꯀꯥꯏꯅꯕꯩ ꯃꯩꯁꯥ ꯂꯥꯡꯂꯤꯉꯩꯁꯤꯗ ꯃꯁꯤꯒꯤ ꯐꯣꯔꯦꯟ ꯆꯒꯥꯏꯕꯤꯁꯤꯁꯨ꯫ ꯑꯩꯅ ꯊꯣꯛ ꯍꯟꯕ ꯉꯝꯂꯔꯣꯏꯅ ꯃꯆꯥꯅꯨꯄꯥꯁꯤꯗꯅꯦ ꯂꯩꯁꯤꯟꯅꯤꯀꯣ ꯉꯁꯤ꯫" ꯖꯦꯀꯣꯕꯅ, "ꯑꯧ ꯑꯟꯇꯤ, ꯆꯒꯦꯝ ꯄꯣꯝꯕ ꯊꯤꯜꯂꯛꯄꯅꯦ꯫" ꯔꯣꯖꯔ ꯀꯨꯝꯊꯔꯛꯏ꯫ "ꯊꯋꯥꯏꯒ ꯅꯨꯡꯉꯥꯏꯇꯕꯅꯦ, ꯆꯥꯛ ꯆꯥꯔꯔꯣꯏꯁꯤꯔ ꯈꯜꯂꯝꯕꯅꯦ꯫ ꯁꯤ ꯑꯣꯏꯔꯗꯤ ꯙꯃꯥ ꯆꯥꯊꯣꯛꯀꯦ꯫" ꯃꯦꯔꯤꯅ, "ꯏꯆꯥꯕꯨ ꯀꯩꯒꯤ ꯊꯋꯥꯏ ꯅꯨꯡꯉꯥꯏꯇ꯭ꯔꯤꯅꯣ?" ꯇꯣꯟꯅ, "ꯑꯩꯅ ꯐꯣꯟ ꯄꯥꯏꯕꯤꯗꯕꯩ꯫" ꯔꯣꯖꯔꯅ, "ꯏ!" ꯖꯦꯀꯣꯕꯅ, ꯃꯦꯔꯤꯅ, "ꯍꯩꯃꯥ, ꯏꯃꯧꯗ ꯀꯩ ꯍꯥꯏꯔꯨꯔꯒꯦ?" ꯇꯣꯟꯅ, "ꯃꯇꯥꯡ ꯆꯥꯗꯅ ꯆꯦꯜꯂꯁꯤ, ꯑꯩꯅ ꯌꯥꯕꯤꯗꯕꯩ꯫" ꯔꯣꯖꯔ ꯉꯛꯅ ꯇꯣꯟꯗ ꯌꯦꯡꯂꯛꯏ꯫ ꯇꯣꯟꯅ ꯃꯤꯠꯆꯤꯗ ꯈꯞꯆꯤꯜꯂꯛꯏ꯫ ꯅꯨꯄꯥꯗꯨ ꯏꯀꯥꯏꯔꯗꯨꯅ ꯃꯀꯣꯛ ꯍꯣꯠꯂꯒ ꯂꯩꯈ꯭ꯔꯦ꯫ ꯃꯦꯔꯤꯅ, "ꯍꯣꯡꯕꯤꯅꯤꯗ, ꯍꯣꯡꯕꯤꯅꯤꯗ꯫ ꯑꯗꯣ ꯅꯍꯩꯁꯤꯗ ꯇꯝꯕ ꯂꯣꯏꯁꯤꯟꯈꯣ꯫ ꯏꯃꯧꯅ ꯌꯥꯗ꯭ꯔꯁꯨ ꯏꯆꯥꯅ ꯄꯥꯝꯖꯔꯤꯕ ꯅꯨꯄꯤꯁꯦ ꯏꯃꯥ ꯍꯥꯏꯅꯔꯨꯒꯦ꯫ ꯏꯃꯥꯅꯁꯨ ꯄꯥꯝꯂꯤꯕꯅꯦ꯫" ꯔꯣꯖꯔꯅ, "ꯈꯣꯡꯕꯥꯟꯗ ꯆꯣꯡꯊꯅꯤꯡꯉꯦ ꯑꯋꯣꯏꯕ꯫" ꯖꯦꯀꯣꯕꯅ, "ꯆꯣꯡꯕꯨ ꯆꯣꯡꯊꯗꯦ, ꯑꯩ ꯑꯣꯏꯔꯗꯤ ꯆꯣꯡꯊꯈ꯭ꯔꯅꯤ꯫" ꯔꯣꯖꯔꯅ, "ꯅꯦꯅꯦ, ꯆꯥꯛ ꯊꯤꯔꯣ, ꯖꯦꯀꯣꯕ ꯈꯣꯏꯅꯤꯒꯤ꯫" ꯖꯦꯀꯣꯕꯅ, "ꯎꯔꯤꯗꯅ ꯆꯦꯇꯣꯟ, ꯅꯪ ꯌꯥꯎꯔꯁꯨ ꯆꯥꯁꯦ ꯍꯥꯏꯗ꯭ꯔꯤꯁꯦ꯫ ꯑꯩꯁꯨ ꯏꯁꯥꯅ ꯍꯥꯏꯃꯟꯕꯗꯩꯅꯦ ꯉꯁꯤ ꯆꯥꯛ ꯆꯥꯁꯦ ꯍꯥꯏꯔꯛꯏꯁꯦ꯫" ꯇꯣꯟꯅ, "ꯆꯥꯛꯇꯣ ꯑꯩ ꯊꯤꯔꯨꯔꯒꯦ, ꯑꯩꯈꯣꯏ ꯏꯕꯥꯅꯤ ꯆꯥꯃꯤꯟꯅꯁꯦ ꯀꯣꯟꯅ꯫" ꯇꯣꯟ ꯃꯁꯥꯒꯤ ꯑꯋꯥꯕꯗꯨ ꯀꯥꯎꯅꯕ ꯍꯣꯠꯅꯕꯗ ꯔꯣꯖꯔꯗꯨ ꯁꯨꯝ ꯈꯥꯏꯖꯔꯤꯕꯅꯤ꯫ ꯃꯦꯔꯤ ꯅꯣꯛꯆꯩ꯫ "ꯆꯥꯃꯤꯟꯅꯧꯔꯣ, ꯆꯥꯃꯤꯟꯅꯧꯔꯣ꯫" ꯔꯣꯖꯔꯅ, "ꯑꯁ, ꯚꯥꯏ, ꯑꯩꯈꯣꯏꯅꯤ ꯆꯥꯃꯤꯟꯅꯁꯦ꯫" ꯖꯦꯀꯣꯕꯅ, "ꯉꯝꯗ꯭ꯔꯦ꯫" ꯇꯣꯟꯅ, "ꯂꯥꯛꯑꯣ, ꯅꯦꯅꯦꯅ ꯊꯤꯕ ꯂꯣꯏꯔꯝꯃꯦ, ꯅꯪꯅ ꯄꯤꯖꯅꯤꯡꯗ꯭ꯔꯁꯨ ꯑꯩꯗꯤ ꯆꯥꯔꯅꯤ꯫" ꯔꯣꯖꯔ ꯃꯀꯣꯛꯇꯨ ꯍꯣꯠꯂꯒ, "ꯚꯥꯏ, ꯂꯥꯛꯑꯣ꯫" ꯖꯦꯀꯣꯕ ꯅꯣꯛꯃꯤ ꯅꯣꯛꯃꯤ, "ꯍꯤ ꯑꯅꯤ ꯇꯣꯡꯕꯁꯦ ꯀꯩꯗꯧꯒꯦ?" ꯔꯣꯖꯔꯅ, "ꯌꯥꯔꯦꯀꯣ ꯚꯥꯏ, ꯌꯥꯝ ꯈꯥꯏꯔꯛꯂꯅꯨ, ꯃꯊꯥꯅ ꯃꯊꯥ ꯁꯥꯕꯅꯦ꯫" ꯖꯦꯀꯣꯕꯅ, "ꯅꯇꯣꯝꯇꯅꯦ, ꯑꯍꯨꯝ ꯃꯔꯤ ꯂꯧꯁꯤꯜꯂꯨ ꯀꯩꯅꯣ꯫" ꯔꯣꯖꯔꯅ, "ꯅꯪ ꯍꯦꯛ ꯂꯧꯔꯣ꯫" ꯇꯣꯟꯅ, "ꯂꯥꯛꯑꯣ ꯍꯅꯤ ꯃꯆꯥ, ꯆꯥꯔꯁꯤ꯫" ꯔꯣꯖꯔꯅ, "ꯑꯩ ꯖꯦꯀꯣꯕꯀ ꯆꯥꯔꯒꯦ꯫" ꯇꯣꯟꯅ, "ꯌꯥꯔꯣꯏꯌꯦ꯫" ꯔꯣꯖꯔꯅ, "ꯅꯨꯄꯤꯒ ꯆꯥꯃꯤꯟꯅꯕ ꯇꯜꯂꯦꯕ꯫" "ꯇꯣꯛꯅꯔꯁꯤꯔꯥ? ꯑꯩ ꯁꯥꯎꯔꯒꯦ꯫" ꯑꯁ! ꯅꯨꯄꯤꯗꯨꯅ, "ꯍꯩꯃꯥ, ꯑꯩꯈꯣꯏ ꯁꯅꯥꯒꯤ ꯃꯕꯦꯝꯃꯔꯣ?" ꯇꯣꯟꯅ, "ꯑꯧꯅꯤꯅꯦ, ꯑꯩ ꯌꯨꯝꯁꯤꯒꯤ ꯃꯧꯅꯦ꯫" ꯖꯦꯀꯣꯕꯅ, "ꯄꯦꯜꯂꯕꯅꯦ꯫" ꯔꯣꯖꯔꯅ, "ꯚꯥꯏ, ꯅꯪ ꯀꯩꯝꯇ ꯍꯥꯏꯗ꯭ꯔꯕꯣ?" ꯖꯦꯀꯕꯅ, "ꯀꯩꯅꯣ ꯍꯥꯏꯗꯣꯏꯕꯣ?" ꯔꯣꯖꯔꯅ, "ꯑꯃꯗꯨꯒꯤ ꯃꯇꯥꯡꯗ꯫" ꯖꯦꯀꯕꯅ, "ꯑꯣꯍꯣ, ꯍꯌꯦꯡ ISTVꯗ ꯍꯥꯞꯄꯨꯒꯦ꯫" ꯔꯣꯖꯔꯅ, "ꯑꯁ!" ꯖꯦꯀꯕꯅ, "ꯏꯁꯥꯒꯤꯐꯥꯎ ꯃꯤꯅꯤꯠ ꯈꯔ ꯁꯣꯏꯍꯧꯕꯩ ꯇꯛꯁꯤ ꯁꯣꯜꯂꯤꯉꯩꯁꯤꯗ ꯅꯪ ꯋꯥꯔꯤꯗꯣ ꯃꯤ ꯈꯨꯗꯤꯡꯒꯤ ꯇꯝꯒꯗ꯭ꯔꯣ?" ꯔꯣꯖꯔꯅ, "ꯆꯩꯕꯤꯔꯣ, ꯂꯛꯅꯕꯤꯔꯣ ꯄꯦꯟꯅ꯫" ꯑꯗꯨ ꯍꯥꯏꯔꯒ ꯇꯣꯟ ꯃꯅꯥꯛꯋꯥꯏꯗ ꯐꯝꯃꯤ꯫ ꯇꯣꯟꯅ, "ꯆꯥꯔꯣ, ꯑꯩꯅ ꯏꯋꯥ ꯃꯆꯥꯁꯦ ꯄꯤꯖꯅꯤꯡꯗꯅ ꯊꯣꯡꯕꯅꯤ꯫" ꯔꯣꯖꯔꯅ, "ꯏꯇꯨ ꯑꯆꯧꯕꯤ, ꯅꯪꯁꯨ ꯆꯥꯔꯣ꯫" ꯖꯦꯀꯕ ꯆꯥꯛꯇꯣ ꯍꯥꯔꯛꯏ꯫ ꯔꯣꯖꯔꯅ, "ꯚꯥꯏ, ꯏꯁꯤꯡ꯫" ꯇꯣꯟꯅ, "ꯇꯞꯅ ꯆꯥꯎ ꯌꯥꯗ꯭ꯔꯣ?" ꯖꯦꯀꯕꯅ, "ꯅꯣꯏ ꯔꯣꯃꯥꯟꯁꯇꯣ ꯑꯁ꯭ꯋꯥꯏ ꯆꯠꯂꯣ, ꯆꯥꯛ ꯉꯥꯏꯍꯥꯛꯇ ꯆꯥꯒꯦ꯫" ꯇꯣꯟꯅ, "ꯏꯁ, ꯏꯁ, ꯇꯨ, ꯌꯦꯡꯖꯧ ꯇꯨ꯫ ꯁꯦ, ꯅꯌꯥ ꯀꯥꯊꯣꯛꯑꯣ꯫" ꯔꯣꯖꯔ ꯃꯌꯥ ꯀꯥꯊꯣꯔꯛꯏ꯫ ꯖꯦꯀꯕꯅ, "ꯆꯦꯇꯣꯟ, ꯑꯩꯒ ꯆꯠꯃꯤꯟꯅ ꯆꯠꯃꯤꯟꯅꯅ ꯀꯔꯤ ꯂꯥꯏꯟꯅꯣ ꯅꯪꯅ ꯇꯣꯡꯂꯤꯁꯦ?" "ꯑꯅꯤꯗꯨꯒꯤ ꯃꯅꯨꯡꯗ ꯑꯩꯁꯨ ꯑꯝꯇ ꯇ꯭ꯔꯥꯟꯁꯐꯔ ꯇꯧꯔꯛꯂꯗꯤ ꯅꯨꯡꯉꯥꯏꯅꯤꯗ꯫" ꯔꯣꯖꯔꯅ, "ꯀꯅꯥꯏ ꯑꯅꯤꯅꯣ?" ꯖꯦꯀꯕꯅ, "ꯚꯥꯏ, ꯀꯔꯝꯕ ꯄꯥꯝꯒꯦ?" ꯔꯣꯖꯔꯅ, "ꯀꯩꯕꯣ?" "ꯑꯕꯦꯝ ꯁ꯭ꯋꯤꯇꯤ꯫" "ꯆꯦꯇꯣꯟ ꯄꯥꯝꯃꯦ꯫" ꯑꯍꯨꯝꯗꯨ ꯍꯧꯅ ꯅꯣꯛꯏ꯫ ꯇꯣꯟꯅ, "ꯍꯥꯏꯔꯤꯕ ꯅꯪꯗꯤ ꯀꯔꯝꯕ ꯄꯥꯝꯒꯦ?" ꯖꯦꯀꯕꯅ, "ꯑꯝꯇ ꯄꯥꯝꯗꯦ꯫ ꯑꯗꯣ ꯆꯦꯇꯣꯟ, ꯅꯪꯗꯤ ꯀꯔꯝꯕ ꯄꯥꯝꯒꯦ?" "ꯏꯋꯥ ꯃꯆꯥꯁꯦ ꯄꯥꯝꯃꯤ꯫" ꯑꯍꯨꯝꯗꯨ ꯆꯥꯛꯇꯨ ꯆꯥꯅ ꯆꯥꯅ ꯃꯌꯥꯁꯨ ꯑꯔꯣꯏꯕꯤ ꯍꯤꯒꯠꯂꯤ꯫ ꯖꯦꯀꯕꯇꯤ ꯃꯥꯏꯊꯣꯡꯗ ꯅꯣꯛꯂꯕꯁꯨ ꯋꯥꯈꯜꯗꯗꯤ, "ꯚꯥꯏ, ꯉꯁꯤꯁꯤꯅ ꯑꯔꯣꯏꯕꯅꯤꯀꯣ ꯆꯥꯃꯤꯟꯅꯕ, ꯂꯥꯡꯃꯤꯟꯅꯕ, ꯅꯣꯛꯃꯤꯟꯅꯕ꯫ ꯑꯩꯕꯨ ꯋꯥꯔꯧꯅꯨꯀꯣ꯫" ꯆꯥꯕ ꯊꯛꯄ ꯂꯣꯏꯔꯗꯨꯅ ꯃꯦꯔꯤ ꯆꯪꯂꯛꯏ꯫ "ꯇꯣꯟ, ꯅꯦꯅꯦ ꯂꯣꯏꯁꯤꯟꯖꯔꯅꯤ꯫ ꯌꯥꯔꯦ, ꯌꯥꯔꯦ, ꯍꯧꯒꯠꯂꯣ꯫" ꯔꯣꯖꯔꯅ, "ꯆꯦꯇꯣꯟ, ꯊꯦꯡꯂꯅꯤ, ꯌꯥꯔꯦ, ꯊꯝꯃꯣ꯫" ꯇꯣꯟꯅ, "ꯐꯦꯡꯗꯣꯛꯄꯤꯔꯝꯒꯦ꯫" ꯃꯦꯔꯤꯅ, "ꯌꯥꯗꯦ, ꯌꯥꯗꯦ, ꯊꯝꯃꯣ, ꯊꯝꯃꯣ꯫ ꯇꯣꯟ, ꯐꯦꯡꯂꯨꯔꯅꯨ꯫" ꯖꯦꯀꯕꯅ, "ꯌꯨꯝꯗꯗꯤ ꯇꯜꯂꯤꯗꯨꯒ꯫" ꯇꯣꯟꯅ, "ꯀꯩꯅꯣ, ꯏꯅꯦꯝ ꯏꯄꯨꯔꯣꯏꯕꯤ ꯃꯃꯥꯡꯗ ꯇꯧꯁꯤꯟꯅꯕꯤ ꯁꯥꯟꯅꯩꯅꯦ꯫" ꯔꯣꯖꯔ ꯄꯦꯟꯅ ꯅꯣꯛꯆꯩ꯫ "ꯆꯦꯇꯣꯟ, ꯅꯪꯁꯤꯗꯤ꯫" ꯖꯦꯀꯕꯁꯨ ꯅꯣꯛꯊꯣꯔꯛꯏ꯫ "ꯌꯥꯔꯦ, ꯆꯥ ꯂꯣꯏꯔꯕꯅꯤꯅ ꯂꯦꯡꯈ꯭ꯔꯁꯦ꯫" ꯇꯣꯟꯅ, "ꯍꯣꯏ, ꯍꯣꯏ, ꯃꯃꯥ ꯍꯣꯏ ꯄꯥꯈꯠꯂꯝꯃꯅꯤ꯫ ꯑꯟꯇꯤ, ꯆꯠꯂꯨꯈꯤꯒꯦ꯫ ꯑꯪꯀꯜꯗꯤ ꯎꯗꯦ꯫" ꯃꯦꯔꯤꯅ, "ꯃꯀꯣꯛ ꯆꯤꯛꯑꯦꯅ ꯍꯤꯞꯄꯤꯌꯦ꯫" ꯇꯣꯟꯅ, "ꯑꯣ, ꯐꯔꯦ, ꯑꯩꯈꯣꯏ ꯑꯃꯨꯛ꯫ ꯑꯣꯏ, ꯕꯥꯏ-ꯕꯥꯏ꯫" ꯔꯣꯖꯔ ꯅꯣꯛꯐꯦꯠ ꯇꯧꯅ, "ꯕꯥꯏ-ꯕꯥꯏ꯫" ꯃꯆꯤꯟ ꯃꯧꯄꯥ ꯃꯌꯨꯝꯗ ꯍꯜꯂꯛꯏ꯫ ꯁꯨꯅꯤꯇꯥꯅ, "ꯍꯩꯃꯥ, ꯑꯗꯨꯛ ꯀꯨꯏꯔꯤꯕ ꯀꯩꯒꯤꯅꯣ?" ꯖꯦꯀꯣꯕꯅ, "ꯔꯣꯖꯔ ꯍꯣꯏꯗ ꯆꯥꯛ ꯆꯥꯔꯛꯑꯦ ꯃꯃꯥ꯫" ꯁꯨꯅꯤꯇꯥꯅ, "ꯏꯍꯦ, ꯑꯗꯨ ꯐꯣꯟ ꯇꯧꯔꯒ ꯍꯥꯏꯔꯛꯄ ꯌꯥꯗ꯭ꯔꯣ?" "ꯅꯆꯥꯅꯨꯄꯤꯒꯤ ꯏꯔꯥꯡꯗ ꯂꯣꯏꯅ ꯀꯥꯎꯔꯦ꯫" ꯇꯣꯟ ꯃꯥꯒꯤ ꯀꯥꯗ ꯄ꯭ꯔꯞ ꯄ꯭ꯔꯞ ꯀꯥꯈꯠꯈ꯭ꯔꯦ꯫ ꯊꯣꯡꯗꯨ ꯒꯝ ꯂꯥꯎꯅ ꯊꯤꯡꯖꯤꯟꯈꯤ꯫ ꯖꯦꯀꯣꯕꯁꯨ ꯄ꯭ꯔꯞ ꯄ꯭ꯔꯞ ꯀꯥꯈꯠꯂꯛꯏ꯫ "ꯆꯦꯇꯣꯟ!" ꯇꯣꯟꯅ, "ꯀꯩꯗꯧꯔꯒꯦ? ꯊꯣꯡ ꯍꯥꯡꯉꯨ꯫" "ꯀꯩꯒꯤꯅꯣ?" ꯖꯦꯀꯣꯕ ꯅꯨꯡꯉꯥꯏꯇꯅ, "ꯆꯦ, ꯑꯇꯩ ꯑꯇꯩꯅ ꯅꯤꯡꯕ ꯊꯨꯡꯂꯕꯁꯨ ꯑꯄꯥꯝ ꯅꯨꯡꯁꯤꯗꯗꯤ ꯅꯤꯡꯕ ꯂꯣꯏꯅ ꯀꯥꯏꯔꯦ꯫ ꯑꯗꯣ ꯆꯦꯇꯣꯟ ꯀꯞꯀꯅꯣꯕ꯫" ꯇꯣꯟꯅ, "ꯑꯩ ꯀꯩꯝꯇ ꯈꯟꯗꯤꯌꯦ, ꯅꯪꯁꯨ ꯄꯣꯊꯥꯔꯣ꯫" ꯖꯦꯀꯣꯕ ꯃꯈꯥ ꯇꯥꯔꯝꯗ꯭ꯔꯦ꯫ ꯃꯆꯦ ꯕꯦꯝꯒꯤ ꯀꯥꯗꯨ ꯂꯥꯟꯕꯗ ꯂꯥꯏꯔꯤꯛ ꯄꯥꯐꯝ ꯇꯦꯕꯜꯗ ꯃꯆꯦ ꯇꯥꯁꯤꯜꯂꯒ ꯐꯝꯕꯗꯨ ꯍꯥꯏꯐꯦꯠ ꯎꯔꯝꯃꯤ꯫ ꯈꯣꯡꯀꯥꯞ ꯑꯍꯨꯝ ꯃꯔꯤ ꯍꯟꯊꯔꯒ ꯊꯣꯡꯗꯨ ꯇꯞꯅ ꯍꯥꯡꯉꯤ꯫ "ꯆꯦ ꯕꯦꯝ!" ꯕꯦꯝ ꯀꯩꯝꯇ ꯇꯥꯔꯝꯗꯦ꯫ ꯖꯦꯀꯣꯕꯅ, "ꯆꯦ ꯕꯦꯝ!" ꯑꯗꯨ ꯍꯥꯏꯔꯒ ꯃꯆꯦ ꯃꯅꯥꯛꯇ ꯆꯪꯉꯤ꯫ ꯃꯁꯥꯗꯨ ꯅꯣꯝꯂꯨꯕꯗ ꯇꯦꯕꯜꯗꯩ ꯍꯥꯏꯊꯔꯛꯏ꯫ ꯖꯦꯀꯣꯕꯅ ꯃꯆꯦꯕꯨ ꯑꯣꯛꯂꯗꯨꯅ ꯉꯛꯅ, "ꯆꯦ ꯕꯦꯝ! ꯆꯦ ꯕꯦꯝ!" ꯕꯦꯝꯒꯤ ꯃꯈꯨꯠꯇ ꯄꯥꯏꯔꯝꯕ ꯍꯤꯗꯥꯛꯇꯨ ꯃꯈꯥꯗ ꯇꯥꯔꯛꯏ꯫ ꯖꯦꯀꯣꯕ ꯍꯤꯗꯥꯛꯇꯨ ꯌꯦꯡꯉꯤ꯫ ꯇꯨꯝꯅꯕ ꯒꯨꯂꯤ ꯑꯣꯏꯔꯝꯅꯤ꯫ ꯂꯣꯏꯅ ꯆꯥꯁꯤꯟꯈ꯭ꯔꯦ ꯈꯪꯂꯛꯄꯗꯒꯤ ꯖꯦꯀꯣꯕ ꯀꯟꯅ, "ꯃꯃꯥ!" ꯖꯦꯀꯣꯕꯀꯤ ꯆꯥꯎꯔꯕ ꯈꯣꯟꯖꯦꯜ ꯑꯗꯨꯗ ꯇꯣꯟ ꯍꯥꯟꯅ ꯆꯦꯟꯁꯤꯜꯂꯛꯏ꯫ ꯃꯃꯥ ꯃꯄꯥꯁꯨ ꯄ꯭ꯔꯞ ꯄ꯭ꯔꯞ ꯄꯥꯈꯠꯅ ꯂꯥꯛꯏ꯫ ꯑꯣꯏꯔꯝꯂꯤꯕ ꯐꯤꯕꯝꯗꯨꯗ ꯁꯨꯅꯤꯇꯥ ꯁ꯭ꯋꯥꯏ ꯂꯥꯎꯏ꯫ ꯃꯁꯥ ꯗꯣꯛꯇꯔ ꯑꯣꯏꯖꯔꯕꯁꯨ ꯃꯆꯥ ꯀꯣꯛꯍꯟ ꯂꯥꯏꯍꯟꯒꯤ ꯃꯇꯧ ꯎꯕꯗ ꯗꯣꯛꯇꯔꯅꯤ ꯍꯥꯏꯗꯨꯅ ꯅꯣꯛꯀꯗꯕ ꯃꯃꯥ ꯂꯩꯔꯝꯒꯗ꯭ꯔꯥ? ꯃꯄꯥꯅ ꯄ꯭ꯔꯞ ꯄ꯭ꯔꯞ ꯆꯪꯁꯤꯟꯗꯨꯅ ꯍꯩꯖꯕꯤ ꯊꯧꯅꯥ ꯐꯨꯗꯣꯛꯇꯨꯅ ꯃꯆꯥꯕꯨ ꯀꯟꯅꯕ ꯍꯣꯠꯅꯖꯔꯤ꯫ ꯄꯨꯡꯁꯨ ꯐꯅ ꯌꯥꯝ ꯀꯥꯟꯅꯔꯦ꯫ ꯁꯨꯅꯤꯇꯥꯁꯨ ꯆꯥꯛꯇꯨ ꯃꯌꯥꯝ ꯄꯨꯟꯅ ꯆꯥꯕꯅꯤꯅ ꯖꯦꯀꯣꯕ ꯇꯣꯟ ꯂꯥꯛꯄ ꯉꯥꯏꯕꯗ ꯃꯆꯥꯅꯨꯄꯤ ꯑꯍꯜꯕꯨ ꯍꯟꯅ ꯌꯦꯡꯕꯤꯔꯨꯗ꯭ꯔꯦ꯫ ꯔꯥꯖꯦꯟꯅ, "ꯌꯥꯏ, ꯄꯨꯔꯣ, ꯑꯥꯗ ꯄꯨꯔꯁꯤ꯫" ꯂꯤꯒ ꯖꯦꯀꯣꯕꯀꯅ ꯃꯆꯦꯕꯨ ꯊꯥꯡꯂꯗꯨꯅ ꯒꯥꯔꯤꯗ ꯍꯥꯞꯀꯠꯈ꯭ꯔꯦ꯫ ꯔꯤꯇꯥ ꯄ꯭ꯔꯞ ꯄ꯭ꯔꯞ ꯊꯣꯔꯛꯏ꯫ "ꯌꯥꯏ, ꯀꯩꯗꯧꯅꯕ ꯌꯥꯎꯔꯒꯦ?" ꯖꯦꯀꯣꯕꯅ, "ꯃꯥꯆꯧ, ꯑꯩꯈꯣꯏ ꯆꯦꯕꯦꯝꯁꯦ ꯇꯨꯝꯅꯕ ꯒꯨꯂꯤ ꯂꯣꯏꯅ ꯆꯥꯁꯤꯟꯈ꯭ꯔꯦ꯫" ꯔꯤꯇꯥꯅ, "ꯍꯥ? ꯃꯣꯏꯕꯥ, ꯇꯥꯕꯤꯔꯤꯕ꯭ꯔꯣ? ꯏꯁ, ꯀꯝꯗꯧꯅꯤ? ꯃꯥꯆꯧ ꯁꯨꯃꯥꯏꯅ ꯑꯗꯨꯝ ꯂꯥꯛꯂꯒꯦ꯫ ꯁꯨꯅꯤꯇꯥ, ꯅꯪ ꯂꯥꯛꯂꯅꯨ, ꯑꯉꯥꯡ ꯑꯅꯤꯗꯨꯒ꯫" ꯁꯨꯅꯤꯇꯥ ꯃꯄꯤ ꯇꯞ ꯇꯞ ꯇꯥꯒꯩ, "ꯑꯣꯍꯣꯏ, ꯏꯆꯦ꯫" ꯖꯦꯀꯣꯕꯅ ꯒꯥꯔꯤꯗꯨ ꯀꯟꯇꯛꯅ ꯊꯧꯏ꯫ ꯍꯣꯁꯄꯤꯇꯥꯜ ꯌꯧꯕꯒ ꯔꯥꯖꯦꯟ ꯎꯕꯗ ꯑꯗꯨꯝ ꯃꯌꯥꯝ ꯍꯧ ꯍꯧꯗꯅ ꯑꯣꯄꯔꯦꯁꯟ ꯊꯤꯌꯦꯇꯔꯗ ꯏꯟꯁꯤꯟꯈ꯭ꯔꯦ꯫ ꯔꯥꯖꯦꯟ ꯃꯁꯥꯃꯛꯁꯨ ꯌꯥꯎꯅ ꯃꯆꯥꯅꯨꯄꯤꯕꯨ ꯀꯨꯞꯅ ꯌꯦꯡꯂꯝꯃꯤ꯫ ꯁꯣꯝꯗ ꯁꯨꯅꯤꯇꯥꯗꯨ ꯑꯁꯦꯡꯕ ꯐꯤꯖꯣꯜ ꯍꯣꯡꯂꯗꯨꯅ ꯂꯥꯏꯅꯤꯡꯊꯧ ꯈꯣꯏꯔꯝꯖꯈ꯭ꯔꯦ꯫ ꯃꯆꯥꯒꯤ ꯊꯋꯥꯏ ꯃꯤꯁꯨ ꯀꯧꯁꯤꯟꯕꯤꯔꯝꯃꯤ꯫ ꯃꯤꯜꯀꯤꯗꯤ ꯑꯉꯥꯡ ꯑꯅꯤꯗꯨꯕꯨ ꯇꯨꯝꯍꯟꯅꯕ ꯋꯥꯔꯤ ꯂꯤꯔꯒ ꯐꯃꯨꯡꯗ ꯂꯩꯃꯤꯟꯅꯩ꯫ ꯃꯤ ꯌꯥꯝꯕꯩ ꯀꯥꯟꯅꯕ ꯑꯃꯒ ꯑꯃꯒ ꯀꯣꯏꯆꯦꯟ ꯆꯦꯟꯗꯨꯅ ꯍꯣꯠꯅꯔꯤ꯫ ꯑꯗꯨꯒꯤꯁꯨ ꯃꯊꯛꯇ ꯔꯥꯖꯦꯟ ꯁꯔꯖꯔꯤ ꯗꯣꯛꯇꯔ ꯑꯐꯥꯎꯕꯅꯤ꯫ ꯊꯕꯛꯅ ꯌꯥꯗꯗꯨꯅ ꯃꯆꯥꯁꯤꯡꯕꯨ ꯀꯨꯞꯅ ꯁꯦꯟꯅꯕ ꯉꯝꯈꯤꯗꯕꯩ ꯁꯨꯅꯤꯇꯥ ꯃꯇꯣꯝꯇ ꯊꯋꯥꯏ ꯆꯥꯛꯄ ꯍꯦꯜꯂꯛꯏ꯫ ꯖꯣꯟꯁꯨ ꯂꯥꯛꯏ꯫ "ꯇꯨꯝꯈ꯭ꯔꯕꯣ?" ꯃꯤꯜꯀꯤꯅ, "ꯎꯝ, ꯇꯨꯝꯈ꯭ꯔꯦ꯫ ꯃꯌꯥꯏꯗꯣ ꯑꯝꯇ ꯌꯦꯡꯕꯤꯔꯝꯃꯣ꯫" ꯖꯣꯟꯅ, "ꯍꯣꯏ꯫" ꯖꯣꯟ ꯂꯥꯏꯅꯤꯡꯊꯧ ꯀꯥꯗ ꯁꯨꯅꯤꯇꯥꯒꯤ ꯃꯅꯥꯛꯇ ꯂꯥꯛꯏ꯫ "ꯃꯌꯥꯏ꯫" ꯁꯨꯅꯤꯇꯥꯅ, "ꯖꯣꯟ, ꯅꯣꯏ ꯇꯥꯃꯣ ꯂꯩꯍꯧꯕ꯭ꯔꯥ?" ꯖꯣꯟꯅ, "ꯇꯥꯃꯣꯁꯨ ꯆꯠꯈ꯭ꯔꯦ꯫ ꯃꯤꯂꯤꯒ ꯇꯣꯅꯤꯒ ꯂꯩꯍꯧꯕꯅꯦ꯫" ꯁꯨꯅꯤꯇꯥꯅ, "ꯐꯔꯦ, ꯐꯔꯦ꯫ ꯒꯦꯠꯇꯤ ꯂꯣꯜꯂꯨꯔꯕꯣ?" ꯖꯣꯟꯅ, "ꯎꯝ, ꯂꯣꯜꯂꯝꯃꯦ꯫ ꯃꯌꯥꯏ꯫" ꯁꯨꯅꯤꯇꯥꯅ, "ꯀꯩꯗꯧꯔꯒꯦ ꯏꯆꯥꯕꯣ? ꯍꯥꯏꯌꯨ, ꯏꯆꯥꯅ ꯍꯥꯏꯅꯤꯡꯕ꯫" ꯖꯣꯟꯅ, "ꯍꯟꯗꯛꯁꯦ ꯑꯩꯈꯣꯏ ꯀꯣꯞꯁꯦ ꯋꯥꯈꯜ ꯋꯥꯕ ꯃꯥꯜꯂꯤ꯫" ꯖꯣꯟꯅ ꯍꯥꯏꯔꯛꯂꯤꯕ ꯋꯥꯍꯩ ꯈꯔꯗꯨ ꯑꯆꯝꯕ ꯅꯠꯇꯦ꯫ ꯁꯨꯅꯤꯇꯥꯁꯨ ꯀꯣꯛ ꯂꯩꯕꯤ ꯅꯨꯄꯤꯅꯤꯅ ꯒ꯭ꯌꯥꯟ ꯇꯥꯔꯤ꯫ ꯇꯞꯅ ꯃꯄꯤ ꯏꯔꯥ ꯆꯦꯜꯂꯗꯨꯅ, "ꯂꯥꯏꯅꯤꯡꯊꯧ, ꯏꯆꯥ ꯌꯥꯏꯃꯒꯤ ꯄꯦꯟꯗꯕ ꯅꯤꯡꯉꯝꯗꯕꯁꯦ ꯀꯔꯤꯅꯣ ꯅꯃꯧꯗ ꯈꯪꯍꯟꯕꯤꯌꯨ꯫ ꯃꯥꯅ ꯋꯥꯕꯗ ꯏꯆꯥꯈꯩ ꯂꯣꯏꯅ ꯑꯋꯥꯐꯝ ꯇꯥꯔꯅꯤ꯫ ꯃꯗꯨꯗꯗꯤ ꯀꯟꯕꯤꯌꯣ꯫" ꯖꯣꯟꯅ, "ꯃꯌꯥꯏ, ꯀꯣꯞꯀꯤ ꯀꯩ ꯅꯨꯡꯉꯥꯏꯇꯕ ꯄꯦꯟꯗꯕ ꯂꯩꯒꯦ? ꯑꯩ ꯔꯣꯖꯔꯗ ꯀꯨꯞꯅ ꯍꯪꯒꯦ꯫" ꯁꯨꯅꯤꯇꯥꯅ, "ꯑꯗꯨꯒ ꯌꯥꯏꯅ ꯕꯦꯡꯒ꯭ꯂꯣꯔꯗ ꯁ꯭ꯋꯤꯇꯤꯒ ꯍꯌꯦꯡ ꯆꯠꯈ꯭ꯔꯅꯤ ꯍꯥꯏꯕꯁꯦ ꯌꯥꯏꯅ ꯔꯣꯖꯔ ꯈꯪꯍꯟꯒꯅꯨ ꯍꯥꯏ꯫ ꯑꯩꯗꯤ ꯆꯤꯡꯅꯩ꯫ ꯀꯩꯒꯨꯝꯕ ꯅꯨꯡꯉꯥꯏꯅꯗꯕ ꯑꯃ ꯂꯩꯔꯝꯒꯅꯤ꯫ ꯃꯤꯒꯤ ꯃꯆꯥꯗꯨꯁꯨ ꯅꯥꯏꯇꯣꯝ ꯄꯣꯛꯆꯕꯅꯤ꯫ ꯐꯁꯨ ꯐꯈ꯭ꯔꯕ ꯑꯉꯥꯡꯅꯤ꯫ ꯖꯣꯟ, ꯇꯞꯅ ꯒ꯭ꯌꯥꯟ ꯇꯥꯅ ꯍꯪꯉꯨ꯫ ꯔꯣꯖꯔꯒꯤ ꯅꯨꯡꯉꯥꯏꯇꯅꯕ ꯀꯩꯝꯇ ꯇꯧꯒꯅꯨ꯫ ꯔꯣꯖꯔꯅ ꯈꯤꯇꯪ ꯋꯥꯔꯧꯈꯤꯕꯗꯅꯦ, ꯑꯩꯈꯣꯏ ꯑꯩꯒꯤ ꯃꯤꯍꯨꯜ ꯈꯪꯂꯤꯗꯨꯅꯤ꯫ ꯑꯃꯨꯛ ꯍꯦꯟꯅ ꯐꯤꯕꯝ ꯇꯥꯔꯣꯏ꯫" ꯖꯣꯟꯅ, "ꯍꯣꯏ ꯃꯌꯥꯏ, ꯑꯩ ꯖꯦꯀꯣꯕꯀꯤ ꯀꯥꯗ ꯂꯩꯔꯨꯒꯦ꯫" ꯁꯨꯅꯤꯇꯥꯅ, "ꯍꯣꯏ, ꯍꯣꯏ, ꯍꯣꯏ꯫" ꯖꯣꯟ ꯏꯆꯝ ꯆꯝꯅ ꯖꯦꯀꯣꯕꯀꯤ ꯀꯥꯗ ꯔꯣꯖꯔꯒ ꯋꯥꯔꯤ ꯁꯥꯕ ꯀꯥꯈꯠꯆꯔꯛꯏ꯫ "ꯀꯃꯥꯏꯅ ꯍꯪꯒꯅꯤ? ꯑꯁ, ꯀꯣꯞꯀꯤ ꯃꯤꯍꯨꯜꯁꯤꯒ ꯅꯨꯡꯉꯥꯏꯅꯗꯕ ꯂꯩꯔꯝꯂꯗꯤ ꯑꯩ ꯑꯣꯏꯅ ꯇꯣꯏꯕ꯭ꯔꯥ ꯈꯪꯗꯦ꯫ ꯍꯣꯏꯗ ꯍꯪꯂꯒꯦꯗ, ꯄꯨꯂꯞ ꯗꯁꯥ ꯇꯥꯗꯣꯏ ꯁꯔꯨꯛ꯫" ꯔꯣꯖꯔꯅ, "ꯍꯜꯂꯣ, ꯖꯣꯟ꯫ ꯚꯥꯏ, ꯉꯁꯤꯗꯤ ꯑꯩ ꯀꯩꯒꯨꯝꯕ ꯈꯔ ꯍꯪꯒꯦ꯫" "ꯀꯤꯖꯔꯦꯗ꯫ ꯚꯥꯏ, ꯍꯪꯉꯨ, ꯀꯩꯗꯧꯔꯒꯦ?" "ꯑꯩꯈꯣꯏ ꯖꯦꯀꯣꯕꯀ ꯅꯪꯒ ꯈꯔ ꯅꯨꯡꯉꯥꯏꯅꯗꯕ ꯂꯩꯕ꯭ꯔꯣ?" "ꯀꯩꯒꯤꯅꯣ ꯚꯥꯏ? ꯑꯩꯒ ꯖꯦꯀꯣꯕꯀ ꯀꯃꯥꯏꯅ ꯅꯨꯡꯉꯥꯏꯅꯗꯕ ꯂꯩꯗꯣꯏꯅꯣ? ꯍꯪꯂꯤꯕ ꯅꯪꯅ ꯍꯦꯟꯅ ꯉꯛꯈ꯭ꯔꯦꯅꯦ꯫" "ꯚꯥꯏ, ꯅꯣꯏ ꯂꯩꯀꯥꯏꯒꯤ ꯗꯥ ꯔꯣꯕꯔꯠ ꯅꯨꯄꯤ ꯆꯦꯜꯂꯦ ꯈꯪꯕ꯭ꯔꯣ?" "ꯑꯌꯥ, ꯑꯁꯦꯡꯕꯩꯔꯣ? ꯑꯝꯇꯕꯨ ꯆꯠꯂꯨꯒꯦꯅꯦ, ꯆꯦꯕꯦꯝ ꯂꯛꯅꯧꯒꯦ꯫" ꯖꯣꯟ ꯃꯄꯤ ꯏꯔꯥ ꯆꯦꯜꯂꯛꯏ꯫ "ꯆꯦꯕꯦꯝꯗꯤ ꯍꯣꯁꯄꯤꯇꯥꯜꯗ꯫" ꯃꯈꯥ ꯇꯥꯕ ꯉꯝꯗ꯭ꯔꯗꯨꯅ ꯖꯣꯟ ꯀꯞꯄ ꯍꯧꯔꯛꯏ꯫ ꯋꯥꯍꯩꯗꯨ ꯇꯥꯕꯗ ꯔꯣꯖꯔꯅ, "ꯚꯥꯏ, ꯀꯩꯅꯣ ꯑꯁꯦꯡꯕ ꯍꯥꯏꯔꯛꯑꯣ꯫" "ꯑꯁꯦꯡꯕ ꯄꯥꯎꯅꯦ ꯚꯥꯏ, ꯑꯩꯈꯣꯏ ꯆꯦꯕꯦꯝ ꯒꯨꯂꯤ ꯇꯞꯇꯥꯏ ꯆꯥꯔꯝꯕꯩ ꯄꯨꯈꯠꯈ꯭ꯔꯦ꯫ ꯑꯩꯅ ꯍꯥꯏꯅꯤꯡꯉꯤꯁꯤ ꯚꯥꯏ, ꯍꯟꯗꯛꯁꯦ ꯑꯩꯈꯣꯏ ꯖꯦꯀꯣꯕꯀꯤ ꯃꯥꯏꯊꯣꯡꯁꯦ ꯑꯋꯥꯕꯩ ꯃꯃꯤ ꯇꯥꯏ꯫ ꯅꯪꯗꯤ ꯕꯦꯁ ꯐ꯭ꯔꯦꯟꯅꯤꯅ ꯂꯣꯏꯅ ꯈꯪꯉꯝꯒꯅꯤ꯫ ꯑꯗꯨꯅꯅꯦ ꯑꯩꯅ ꯍꯪꯂꯤꯁꯦ꯫ ꯑꯩꯈꯣꯏ ꯖꯦꯀꯣꯕ ꯑꯣꯏꯔꯗꯤ ꯂꯣꯏꯔꯦ, ꯂꯣꯏꯅ ꯇꯨꯝꯃꯅꯤ꯫ ꯃꯥꯅ ꯌꯨꯝ ꯑꯍꯨꯝꯁꯤꯒꯤ ꯌꯨꯝꯕꯨꯔꯦꯝꯕꯅꯤ꯫" ꯔꯣꯖꯔꯅ, "ꯚꯥꯏ, ꯃꯥꯒꯤ ꯑꯋꯥ ꯅꯨꯡꯉꯥꯏ ꯂꯣꯏꯅ ꯑꯩꯉꯣꯟꯗ ꯁꯤꯌꯔ ꯇꯧꯏ꯫ ꯋꯥꯔꯤꯅꯤ ꯑꯩꯉꯣꯟꯗ ꯍꯥꯏꯔꯛꯀꯅꯤꯌꯦ꯫ ꯁ꯭ꯋꯤꯇꯤꯒ ꯑꯃꯨꯛ ꯁꯥꯎꯅꯔꯖꯥꯠꯂꯣ?" ꯖꯣꯟꯅ, "ꯍꯌꯦꯡꯂ ꯍꯪꯆꯤꯠꯂ ꯁ꯭ꯋꯤꯇꯤꯒ ꯕꯦꯡꯒ꯭ꯂꯣꯔ ꯆꯠꯈ꯭ꯔꯅꯤ ꯍꯥꯏ꯫ ꯆꯦꯟꯗꯣꯏꯖꯥꯠꯂꯣ?" ꯔꯣꯖꯔ ꯉꯛꯅ, "ꯀꯩꯅꯣ? ꯀꯅꯥꯅ ꯍꯥꯏꯅꯣ?" ꯖꯣꯟꯅ, "ꯑꯣ ꯁꯤꯠ! ꯑꯁ! ꯁꯣꯏꯗ꯭ꯔꯦꯗꯅ!" ꯔꯣꯖꯔꯅ, "ꯚꯥꯏ, ꯀꯅꯥꯅ ꯍꯥꯏꯔꯛꯏꯅꯣ ꯍꯥꯏꯕ?" ꯖꯣꯟꯅ, "ꯃꯌꯥꯏꯅ ꯍꯥꯏꯔꯛꯄꯅꯦ꯫ ꯅꯪ ꯈꯪꯍꯟꯒꯅꯨ ꯍꯥꯏꯕꯅꯦ꯫ ꯁꯣꯏꯗꯣꯛꯈ꯭ꯔꯦ꯫ ꯑꯗꯣ ꯚꯥꯏ, ꯅꯪ ꯑꯩꯈꯣꯏ ꯀꯣꯞꯀꯤ ꯃꯤꯍꯨꯜ ꯈꯪꯂꯤꯗꯨꯅꯤ꯫ ꯑꯩ ꯇꯣꯏꯔꯅꯤ꯫ ꯅꯪ ꯈꯪꯁꯤꯟꯅꯗ ꯁꯥꯎꯀꯣ꯫" ꯖꯣꯟ ꯋꯥꯔꯤ ꯁꯥꯅ ꯁꯥꯅ ꯖꯦꯀꯕꯀꯤ ꯃꯣꯟ ꯃꯈꯥꯗ ꯍꯨꯟꯗꯣꯛꯂꯝꯕ ꯐꯣꯟꯗꯨ ꯁꯨꯝ ꯃꯦꯠ ꯁꯥꯟꯅꯩ꯫ ꯔꯣꯖꯔꯅ, "ꯀꯩꯒꯤꯅꯣ ꯃꯇꯩ ꯃꯅꯥꯎ ꯍꯅꯤꯃꯨꯟ ꯆꯠꯄꯗ ꯑꯩ ꯈꯪꯍꯟꯒꯅꯨ ꯍꯥꯏꯁꯦ? ꯃꯔꯝ ꯑꯃꯗꯤ ꯂꯩꯔꯝꯅꯤ꯫ ꯃꯔꯝꯗꯨꯅꯦ ꯅꯪꯉꯣꯟꯗ ꯍꯪꯂꯤꯁꯤ꯫" ꯑꯗꯨ ꯍꯥꯏꯔꯒ ꯒꯦꯂꯔꯤ ꯆꯪꯂꯨꯕꯗ ꯑꯕꯦꯝꯒꯤ ꯐꯣꯇꯣ ꯉꯥꯛꯇ ꯌꯥꯎꯔꯝꯃꯤ꯫ ꯖꯣꯟꯗꯤ ꯀꯩꯝꯇ ꯈꯪꯗꯕꯅꯤꯅ, "ꯑꯕꯦꯝꯁꯦ ꯐꯗꯤ ꯐꯖꯩꯍꯦ꯫ ꯑꯗꯣ ꯅꯣꯏ ꯑꯅꯤꯁꯦ ꯑꯕꯦꯝꯒ ꯀꯣꯏꯅꯩꯁꯦ ꯀꯅꯥꯅꯣ? ꯅꯪꯂꯣ? ꯑꯩꯈꯣꯏ ꯀꯣꯞꯂꯣ?" "ꯑꯦ, ꯑꯗꯨꯒ ꯁ꯭ꯋꯤꯇꯤꯒ ꯕꯦꯡꯒ꯭ꯂꯣꯔ ꯆꯪꯗꯣꯏꯗꯨꯅ ꯀꯩꯒꯤ?" ꯔꯣꯖꯔꯅ, "ꯑꯩꯒ ꯈꯪꯅꯕꯅꯦ꯫ ꯑꯕꯦꯝꯗꯤ ꯌꯥꯔꯛꯇ꯭ꯔꯤꯗ, ꯀꯕꯣꯛ ꯀꯕꯣꯛ ꯌꯥꯔꯛꯇ ꯉꯥꯏꯔꯤ꯫" ꯖꯣꯟꯅ, "ꯀꯩꯅꯣ ꯃꯥꯅ ꯁ꯭ꯋꯤꯇꯤꯒ ꯀꯣꯏꯅꯔꯒ ꯐꯣꯟꯗꯅ ꯑꯕꯦꯝꯒꯤ ꯐꯣꯇꯣ ꯉꯥꯛꯇ ꯌꯥꯎꯔꯤꯁꯤꯅ? ꯅꯪꯅ ꯀꯥꯞꯄ ꯉꯝꯗꯕꯩ ꯑꯩꯈꯣꯏ ꯀꯣꯞꯇ ꯀꯥꯞꯍꯜꯂꯤꯔꯕ? ꯁꯦꯁ! ꯋꯥꯎ! ꯌꯥꯝ ꯐꯖꯕ ꯑꯃ ꯌꯥꯎꯔꯦ꯫ ꯂꯥꯞꯅ ꯅꯝꯕ ꯃꯁꯥ ꯈꯪꯗꯕꯤ ꯉꯥꯛꯇꯅꯦ ꯐꯣꯇꯣꯁꯤꯁꯨ꯫" ꯔꯣꯖꯔ ꯖꯣꯟꯒꯤ ꯋꯥꯍꯩꯁꯤꯡꯗꯨ ꯇꯥꯔꯒ ꯃꯍꯥꯛꯅ ꯖꯦꯀꯣꯕꯇ ꯑꯕꯦꯝ ꯅꯨꯡꯁꯤ ꯍꯥꯏꯈꯤꯕ ꯃꯇꯥꯡꯗꯨꯗꯩ ꯃꯊꯪ ꯃꯊꯪ ꯃꯃꯤꯠ ꯎꯏꯁꯤꯜꯂꯒ ꯂꯩꯈ꯭ꯔꯦ꯫ ꯖꯣꯟꯅ, "ꯑꯌꯥ, ꯗꯥꯏꯔꯤꯗ ꯏꯔꯤ ꯃꯌꯥꯝꯁꯦ꯫" ꯖꯣꯟ ꯗꯥꯏꯔꯤꯒꯤ ꯃꯔꯣꯜ ꯃꯌꯥꯝꯗꯨ ꯂꯣꯏꯅ ꯄꯥꯊꯣꯔꯛꯏ꯫ ꯔꯣꯖꯔ ꯃꯈꯣꯜ ꯊꯣꯛꯅ ꯊꯃꯣꯏ ꯑꯗꯨ ꯃꯆꯦꯠ ꯇꯥꯅ ꯀꯥꯏꯔꯦ꯫ ꯈꯥꯝꯕ ꯉꯝꯗ꯭ꯔꯕ ꯃꯄꯤ ꯑꯗꯨꯁꯨ ꯇꯞ ꯇꯞ ꯇꯥꯔꯛꯏ꯫ ꯖꯣꯟꯅ, "ꯚꯥꯏ, ꯊꯝꯃꯒꯦ꯫ ꯑꯩꯗꯤ ꯃꯤ ꯗꯥꯏꯔꯤ ꯄꯥꯕꯁꯦ ꯌꯥꯝ ꯅꯨꯡꯉꯥꯏꯖꯩ꯫ ꯑꯗꯨꯕꯨ ꯑꯩꯅ ꯁꯤ ꯄꯥꯕꯩ ꯅꯪꯁꯨ ꯊꯃꯣꯏ ꯀꯥꯏꯔꯝꯂꯅꯤ꯫ ꯑꯗꯨ ꯁꯥꯎꯅꯨꯀꯣ꯫" ꯔꯣꯖꯔ ꯇꯞꯅ, "Thank you ꯚꯥꯏ, thank you, love you." ꯖꯣꯟꯅ, "ꯀꯞꯄꯤꯔꯣ ꯅꯨꯄꯥꯅꯕꯨ?" "ꯀꯞꯂꯤꯕꯁꯦ ꯑꯩꯒꯤ ꯕꯦꯁ ꯐ꯭ꯔꯦꯟꯒꯤꯅꯤ꯫ ꯑꯣꯀꯦ, ꯊꯝꯃꯒꯦꯀꯣ꯫ ꯑꯗꯣ ꯑꯩꯕꯨ ꯍꯥꯏꯖꯧ ꯍꯥꯏꯔꯗꯤ ꯑꯕꯦꯝꯗꯣ ꯑꯩ ꯑꯣꯏꯅ ꯂꯧꯔꯒꯦꯗ꯫" ꯑꯗꯨ ꯍꯥꯏꯔꯒ ꯐꯠ ꯀꯛꯊꯠꯂꯤ꯫ "ꯚꯥꯏ ꯔꯣꯖꯔ, ꯁꯥꯎꯅꯨꯀꯣ꯫ ꯏ ꯃꯔꯤꯗꯩ ꯍꯦꯟꯕ ꯂꯩꯇꯦ꯫ ꯅꯪꯁꯨ ꯅꯥꯏꯇꯣꯝ ꯄꯣꯛꯆꯩ, ꯑꯩꯁꯨ ꯈꯪꯉꯤ꯫ ꯑꯗꯨꯕꯨ ꯑꯩꯈꯣꯏ ꯀꯣꯞ ꯋꯥꯔꯗꯤ ꯑꯩꯈꯣꯏ ꯂꯣꯏꯅ ꯋꯥꯔꯅꯤ꯫ ꯑꯗꯨꯅꯅꯦ ꯑꯩꯅ ꯉꯁꯤ ꯅꯐꯝꯗ ꯂꯣꯏꯅ ꯍꯥꯏꯗꯣꯛꯂꯤꯕꯁꯦ꯫ ꯅꯪꯅ ꯕꯦꯁ ꯐ꯭ꯔꯦꯟ ꯑꯣꯏꯖꯔꯕꯁꯨ ꯑꯩꯒꯤꯗꯤ ꯏꯆꯤꯟ ꯏꯅꯥꯎꯅꯤ꯫ ꯅꯪꯉꯣꯟꯗꯒꯤ ꯑꯩꯅ ꯍꯦꯟꯅ ꯀꯣꯞꯀꯤ ꯑꯄꯥꯝ ꯄꯥꯝꯗ ꯃꯥꯏꯊꯣꯡ ꯂꯣꯏꯅ ꯈꯪꯉꯦ꯫ ꯅꯣꯏ ꯑꯅꯤꯃꯛꯅ ꯄꯥꯝꯂꯤꯕ ꯅꯨꯄꯤꯗꯣ ꯑꯃꯅ ꯂꯧꯔꯁꯨ ꯑꯃꯅ ꯅꯨꯡꯉꯥꯏꯔꯣꯏ꯫ ꯑꯗꯨꯅ ꯑꯩꯅ ꯀꯥꯏꯅꯅꯕ ꯁꯤꯟꯒꯅꯤ꯫ ꯐꯠꯇꯦ ꯍꯥꯏꯒꯦ ꯍꯥꯏꯖꯧ, ꯗꯔꯀꯥꯔ ꯑꯝꯇ ꯇꯥꯗꯦ꯫ ꯑꯕꯦꯝ ꯐꯖꯗꯕ ꯅꯠꯇꯦ, ꯌꯥꯝꯅ ꯆꯝꯕ, ꯑꯐꯕ ꯅꯨꯄꯤꯅꯤ꯫ ꯑꯗꯨꯕꯨ ꯅꯣꯏ ꯑꯅꯤꯃꯛꯀꯤ ꯄꯨꯟꯁꯤ ꯂꯝꯕꯤꯗ ꯑꯄꯟꯕ ꯑꯣꯏꯒꯗꯧ ꯁꯔꯨꯛ ꯑꯩꯅ ꯑꯣꯏꯅ ꯏꯖꯠ ꯍꯦꯛ ꯃꯥꯡꯍꯟꯅꯤ꯫" ꯃꯤꯜꯀꯤꯅ, "ꯀꯩꯅꯣ? ꯀꯅꯥꯅꯣ ꯏꯖꯠ ꯃꯥꯡꯍꯟꯗꯣꯏꯕꯣ?" ꯖꯣꯟꯅ, "ꯇꯥꯈ꯭ꯔ ꯄꯣꯠꯅꯤ꯫ ꯏ ꯀꯥꯔꯛꯄ, ꯇꯥꯏꯅꯐꯝ ꯈꯪꯂꯛꯇ꯭ꯔꯦ, ꯅꯨꯄꯤꯗ ꯇꯥꯏꯅꯅꯤꯡꯉꯤ꯫" ꯃꯤꯜꯀꯤꯅ, "ꯑꯗꯨꯕꯨ ꯀꯩꯅꯣꯕ?" "ꯀꯣꯂꯦꯖꯇ ꯑꯕꯦꯝ ꯀꯧꯕ ꯂꯥꯏ ꯃꯆꯥ ꯃꯥꯟꯕ ꯑꯃ ꯇꯝꯃꯤ꯫ ꯃꯁꯥꯗꯨꯗꯤ ꯌꯥꯝ ꯆꯝꯖꯩ, ꯌꯥꯝ ꯐꯕ ꯅꯨꯄꯤꯅꯤ꯫ ꯑꯗ ꯀꯣꯞꯀ ꯔꯣꯖꯔꯒ ꯄꯨꯂꯞ ꯅꯨꯡꯁꯤꯔꯨꯔ ꯃꯥꯜꯂꯤ꯫" ꯃꯤꯜꯀꯤꯅ, "ꯇꯧꯔꯗꯧꯅꯤ꯫ ꯑꯅꯤꯗꯣ ꯊꯤꯁꯨ ꯄꯨꯂꯞ ꯄꯨꯂꯞ ꯐꯥꯏꯃꯤꯟꯅꯕꯅꯦ ꯊꯥꯏꯅ꯫ ꯑꯗꯨꯅꯅꯤ꯫ ꯍꯣ, ꯌꯦꯟꯅ ꯌꯦꯟꯅ ꯆꯥꯃꯤꯟꯅꯔꯣꯌꯨ, ꯋꯥꯔꯧꯅꯗꯣꯏ ꯁꯔꯨꯛ꯫ ꯃꯤ ꯂꯝꯗꯁꯨ ꯅꯨꯄꯤ ꯑꯃꯇꯪ ꯍꯁꯕꯦꯟ ꯑꯅꯤꯒ ꯄꯨꯟꯅ ꯌꯨꯝ ꯑꯃꯇꯪꯗ ꯂꯩꯃꯤꯟꯅꯕ ꯌꯥꯝ ꯂꯩꯔꯕꯅꯤ꯫" ꯖꯣꯟꯅ, "ꯅꯪ ꯅꯋꯥ ꯑꯅꯤ ꯀꯣꯏꯔꯣ, ꯑꯗꯨꯒ ꯂꯩꯃꯤꯟꯅꯧꯔꯣ꯫" ꯃꯤꯜꯀꯤꯅ, "ꯑꯗꯨꯗꯤ ꯑꯅꯤꯃꯛ ꯀꯣꯏꯔꯨꯔꯅꯨ ꯍꯥꯏꯌꯨ꯫" "ꯑꯩꯅ ꯑꯣꯏꯅ ꯀꯣꯏꯔꯁꯤꯔꯥ ꯈꯜꯂꯤꯕꯅꯤ꯫ ꯅꯪꯅ ꯂꯧꯔꯁꯨ ꯀꯣꯞꯅ ꯅꯨꯡꯉꯥꯏꯔꯣꯏ꯫ ꯑꯕꯦꯝ ꯄꯥꯝꯗꯕ ꯉꯥꯎꯗꯕ ꯅꯨꯄꯥ ꯂꯩꯇꯦ, ꯑꯩꯁꯨ ꯑꯃꯅꯤ꯫" ꯃꯤꯜꯀꯤꯅ, "ꯇꯨꯀꯠꯆꯕꯅ ꯂꯣꯏꯔꯦꯍꯦ ꯅꯣꯏ ꯋꯥꯁꯦ꯫ ꯄꯨꯂꯞ ꯇꯨꯝꯃꯤꯟꯅꯔꯣ, ꯊꯣꯔꯣ ꯊꯣꯔꯣ ꯑꯣꯜꯂꯒ꯫" ꯖꯣꯟꯅ, "ꯑꯁꯦꯡꯕꯩꯔꯣ ꯆꯦꯃꯦ?" ꯃꯤꯜꯀꯤꯅ, "ꯑꯉꯥꯡꯅꯦ ꯀꯥꯏꯅ ꯃꯇꯨꯁꯤ ꯊꯤꯅꯤꯡꯕꯅ ꯍꯝ ꯍꯝ ꯂꯥꯎꯔꯕ ꯉꯥꯛꯇ꯫" ꯖꯣꯟꯅ, "ꯏ, ꯀꯩ ꯍꯥꯏꯕ ꯑꯗꯨꯗꯤ?" ꯃꯤꯜꯀꯤ ꯃꯃꯥꯅ ꯃꯈꯥꯗꯩ, "ꯏꯕꯦꯝꯃ, ꯆꯅꯨ ꯂꯥꯛꯄ꯭ꯔꯣ?" ꯑꯅꯤꯗꯨ ꯇꯥꯔꯗꯨꯅ ꯊꯣꯔꯛꯏ꯫ ꯃꯤꯜꯀꯤꯅ, "ꯂꯥꯛꯇꯤꯌꯦ, ꯇꯣꯅꯤ ꯍꯣꯏꯗ ꯑꯩꯈꯣꯏ ꯃꯤꯂꯤ ꯂꯩꯈꯤꯕꯅꯦ, ꯃꯈꯣꯏꯗ ꯍꯪꯉꯨꯆꯨꯑꯣ꯫" ꯔꯥꯅꯤꯅ, "ꯍꯣ, ꯍꯪꯂꯨꯔꯦ, ꯅꯟꯗꯣꯝꯆꯥ ꯇꯣꯝꯕꯤꯗꯣ ꯃꯊꯥ ꯁꯥꯔꯝꯕꯅꯦ꯫" ꯖꯣꯟꯅ, "ꯐꯖꯩ, ꯅꯩꯗ꯭ꯔꯤꯕ, ꯆꯅꯨꯁꯨ ꯆꯦꯟꯈ꯭ꯔꯕ꯫ ꯋꯥꯔꯤ ꯗ ꯑꯦꯟ꯫"